ꯍꯥꯏꯗꯤ ꯅꯠꯇꯦꯗ꯫ ꯅꯠꯇꯦ, ꯑꯩꯅ ꯍꯥꯏꯁꯤ ꯇꯥꯒꯣꯃꯦ꯫ ꯑꯩꯅ ꯊꯥꯡꯉꯛꯄꯅꯦꯕ꯫ ꯄꯣꯁ ꯇꯥꯕ꯭ꯔꯥ ꯌꯦꯡꯉꯣ ꯑꯩꯒꯤ ꯇꯟꯁꯦ꯫ ꯑꯩꯒꯤ ꯇꯟꯁꯦ ꯌꯦꯡꯉꯨꯅꯦ꯫ ꯍꯣꯏ! ꯁꯨꯞꯆꯤꯟꯈ꯭ꯔꯦ꯫ ꯑꯗꯨꯅ, good morning guys, welcome back to my channel. ꯃꯌꯥꯝ ꯅꯨꯡꯉꯥꯏꯕꯅ ꯈꯜꯂꯤꯀꯣ꯫ ꯑꯗꯣ ꯍꯧꯖꯤꯛ ꯂꯣꯛꯗꯥꯎꯟ ꯈꯔ ꯍꯥꯡꯗꯣꯛꯄꯗꯒꯤꯗꯤ ꯅꯨꯃꯤꯠꯁꯦ ꯁꯟꯗꯦꯅꯤꯒꯁꯦ ꯈꯔ ꯈꯪꯉꯦꯀꯣ꯫ ꯑꯍꯥꯟꯕꯗꯗꯤ ꯁꯟꯗꯦ, ꯃꯟꯗꯦ, ꯇ꯭ꯌꯨꯁꯗꯦ, ꯋꯦꯗꯅꯁꯗꯦꯁꯦ ꯈꯪꯉꯝꯗꯕꯅꯦꯕ, ꯍꯥꯏꯗꯤ ꯁꯨꯇꯤ ꯆꯞ ꯃꯥꯟꯅꯅ ꯂꯩꯔꯕꯅꯤꯅ꯫ ꯑꯗꯣ ꯍꯧꯖꯤꯛ ꯎꯕꯤꯔꯝꯃꯅꯤ, ꯍꯧꯖꯤꯛ ꯑꯩꯅ ꯍꯧꯖꯤꯛ ꯇꯟꯅꯤ ꯇꯣꯠꯂꯒ ꯂꯩꯔꯝꯃꯦ ꯑꯩꯈꯣꯏ ꯃꯥꯅ꯫ ꯑꯗꯩ ꯉꯔꯥꯡꯒꯤ ꯍꯋꯥꯏ ꯊꯣꯡꯕꯗꯨꯒ ꯆꯥꯒꯦꯅ ꯍꯧꯔꯤꯅꯤꯀꯣ꯫ ꯁꯤꯁꯤꯃꯗꯤ ꯐꯖꯔꯦ꯫ ꯎꯔꯕ? ꯀꯔꯤ ꯁꯦꯞꯅꯣ ꯑꯃꯗꯤ ꯃꯥꯜꯂꯦ꯫ ꯃꯌꯥꯝꯅ ꯑꯗꯨꯝ ꯈꯪꯉꯣ ꯌꯥꯔꯦ꯫ ꯅꯠꯇ꯭ꯔꯥ ꯁꯦ? ꯍꯧꯖꯤꯛꯀꯤ ꯁꯦꯞꯇꯨꯒꯤ ꯋꯥꯔꯤꯅꯤꯗ꯫ ꯍꯤꯟꯖꯥꯡ ꯈꯔ ꯁꯥꯍꯟꯒꯦ, ꯉꯔꯥꯡꯒꯤ ꯍꯋꯥꯏ ꯊꯣꯡꯕ ꯂꯩ꯫ ꯉꯁꯤꯗꯤ ꯏꯆꯥꯅꯨꯄꯥꯁꯦ ꯌꯥꯝꯅ ꯐꯤꯡꯒꯠꯂꯛꯏꯗ꯫ ꯇꯟꯗꯣ ꯍꯥꯎꯗꯤ ꯎꯅꯦ꯫ ꯍꯥꯎ꯫ ꯇꯟꯗꯣ ꯍꯥꯎꯒꯗ꯭ꯔꯥ ꯌꯦꯡꯉꯣ, ꯕꯕꯥꯒꯤꯗꯣ꯫ ꯕꯕꯥꯏ ꯇꯟꯗꯣ ꯌꯦꯡꯉꯣ꯫ ꯀꯔꯤ ꯍꯥꯏꯅꯤꯡꯒꯦ ꯇꯟꯒꯤ ꯃꯇꯥꯡꯗ ꯑꯝꯇ ꯍꯥꯏꯔꯛꯎꯅꯦ꯫ ꯇꯟꯗꯣ ꯍꯥꯎꯒꯗ꯭ꯔꯕ? ꯑꯩꯅ ꯍꯧꯔꯛꯏꯅꯦ ꯕꯕꯥꯅ꯫ ꯑꯝꯇ ꯍꯥꯏꯔꯨꯗꯅ, ꯍꯥꯎꯅꯤ ꯍꯥꯎꯔꯣꯏꯗꯣ꯫ ꯍꯥ? ꯈꯪꯗꯦ꯫ ꯁꯤ ꯆꯥꯔꯣ, ꯇꯟꯗꯣ ꯆꯥꯔꯣ꯫ ꯇꯟꯗꯣ ꯍꯥꯎꯇ꯭ꯔꯕꯅꯦ? ꯍꯥꯎꯋꯦ꯫ ꯇꯟꯗꯣ ꯍꯥꯎꯋꯦ? ꯒꯨꯗ꯫ ꯑꯩꯗꯤ ꯍꯥꯎꯇꯦ꯫ ꯍꯥ? ꯌꯥꯝ ꯑꯆꯧ ꯑꯆꯧꯕ ꯇꯧꯋꯤ꯫ ꯑꯁ, ꯍꯥꯎꯗꯣꯏꯅꯤꯅꯦꯍꯦ꯫ ꯑꯩꯗꯤ ꯄꯥꯕꯅꯦꯕ꯫ ꯆꯥꯔꯣ, ꯌꯥꯝ ꯐꯖꯅ ꯍꯧꯈ꯭ꯔꯖꯥꯠꯅꯤ ꯑꯩꯅꯀꯣ꯫ ꯆꯥꯔꯣ, ꯑꯩ ꯑꯗꯨꯝ ꯈꯥꯛꯑꯣ꯫ ꯑꯣ, ꯍꯧꯖꯤꯛꯀꯤꯗꯣ ꯑꯟꯅꯣꯟ ꯅꯝꯕꯔꯅꯤꯀꯣ꯫ ꯁꯤꯗ ꯐꯝꯃꯒ ꯋꯥꯔꯤ ꯁꯥꯟꯅꯩꯁꯦ, ꯃꯥꯏꯁꯦ ꯑꯟꯅꯣꯟ ꯅꯝꯕꯔꯅꯦꯕ, ꯑꯗꯨꯅ ꯀꯦꯁ ꯂꯥꯛꯏꯔꯥ ꯈꯪꯗꯦ꯫ ꯉꯁꯤ ꯁꯟꯗꯦꯒ ꯑꯣꯏꯔꯦ, ꯑꯗꯒꯤ ꯃꯥꯒꯤ ꯔꯣꯁꯇꯔꯁꯨ ꯃꯇꯝꯁꯨ ꯑꯣꯏꯔꯤꯕ, ꯇꯥꯔꯤꯛ 1ꯗꯒꯤꯅ ꯇꯥꯔꯤꯛ 15 ꯐꯥꯎꯅꯦ꯫ ꯉꯁꯤ ꯇꯥꯔꯤꯛ 14ꯅꯦ, 14꯫ ꯑꯗꯣ ꯈꯪꯒꯅꯤ ꯃꯥ꯫ ꯍꯥꯎꯔꯕ ꯅꯠꯇ꯭ꯔꯣ ꯏꯕꯨꯡꯉꯣ ꯇꯟꯗꯨꯕꯣ? ꯍꯥ? ꯇꯟꯗꯨꯕꯣ ꯍꯥꯎꯔꯕꯣ? ꯑꯃꯨꯛ ꯁꯨꯝ ꯍꯥꯎ꯫ ꯉꯁꯤ ꯄꯅꯤꯔ ꯆꯥꯁꯦ꯫ ꯄꯅꯤꯔ? ꯐꯪꯕ꯭ꯔꯥ ꯑꯝꯇ ꯌꯦꯡꯒꯦꯀꯣ꯫ ꯐꯪꯗ꯭ꯔꯒꯗꯤ ꯎꯄꯥꯏ ꯂꯩꯇꯦ꯫ ꯑꯍꯥꯎꯕ ꯉꯥꯛꯇꯅꯤꯀꯣ ꯃꯥꯅ ꯆꯥꯒꯦ ꯈꯣꯠꯀꯦꯅ ꯍꯥꯏꯔꯤꯁꯦ, ꯄꯅꯤꯔꯒꯨꯝꯕ ꯅꯠꯇ꯭ꯔꯣ? ꯍꯥ? ꯍꯣꯔꯦꯟ ꯐꯪꯕ꯭ꯔꯥ ꯌꯦꯡꯁꯤ꯫ ꯐꯪꯗ꯭ꯔꯒꯗꯤ ꯎꯄꯥꯏ ꯂꯩꯇꯦꯀꯣ꯫ ꯕꯥꯏ, ꯈꯪꯉꯕꯣ? 14꯫ ꯀꯅꯥꯅꯣ ꯐꯣꯟ ꯂꯥꯛꯏꯕ? ꯍꯥꯏꯗꯤ ꯀꯦꯁꯀꯤ ꯃꯔꯝꯗ ꯍꯪꯉꯤꯕ? ꯑꯣ, ꯉꯁꯥꯏꯗꯣ ꯀꯦꯁ ꯑꯣꯏꯔꯝꯗ꯭ꯔꯦꯀꯣ꯫ ꯑꯩꯗꯤ ꯀꯌꯥꯝ ꯂꯥꯛꯑꯕꯣꯏ ꯅꯤꯡꯉꯨꯔꯦꯕ, ꯇꯥꯔꯤꯛ 14ꯁꯨ ꯑꯣꯏꯕꯅꯤꯅ ꯑꯩꯅꯕꯨ ꯍꯥꯏꯔꯝꯃꯤꯅꯦ꯫ ꯑꯩꯗꯤ ꯀꯦꯁ ꯃꯥꯜꯂꯨꯔꯦꯀꯣ, ꯁꯟꯗꯦꯒ ꯑꯣꯏꯕꯁꯤꯗ꯫ ꯄꯣꯊꯥꯕꯁꯨ ꯈꯔ ꯐꯩꯗꯅ, ꯑꯗꯨꯒꯤ ꯋꯥꯅꯤꯗ꯫ ꯆꯥ ꯊꯛꯑꯣ꯫ ꯃꯃꯥꯁꯨ ꯌꯥꯎ ꯇꯥꯗꯣꯏꯁꯤꯗꯤ꯫ ꯂꯥꯎ꯫ Come on. ꯂꯥꯎ꯫ ꯂꯥꯎ, ꯃꯃꯥ ꯏꯕꯥꯅꯤ ꯇꯥꯁꯦꯕ꯫ ꯂꯥꯏꯔꯤꯛꯇꯣ ꯄꯨꯊꯣꯔꯛꯑꯣ꯫ ꯆꯠꯊꯣꯛ ꯆꯠꯁꯤꯟꯒꯤ ꯄꯥꯝꯕꯩ ꯇꯧꯕꯗꯣ꯫ Cut the camera. Cut. ꯕꯕꯥꯒꯤ ꯀꯦꯃꯦꯔꯥ ꯑꯃ ꯂꯩꯗ꯭ꯔꯣ ꯅꯣꯏꯁꯦ? ꯒꯣꯄ꯭ꯔꯣꯗꯣ ꯈꯪꯕ꯭ꯔꯥ, ꯏꯕꯨꯡꯉꯣ? ꯑꯗꯨꯗꯩ ꯄꯤꯁꯤꯒ꯫ ꯄꯤꯁꯤꯅ ꯀꯣꯟꯅ ꯆꯪꯈꯠꯂꯛꯑꯒꯦ ꯄꯤꯁꯤꯗꯨꯗꯤ꯫ ꯍꯧꯖꯤꯛꯇꯤ ꯂꯦꯞꯇꯣꯞꯅ ꯍꯥꯟꯅ ꯁꯤꯖꯤꯟꯅꯈꯤꯁꯦ꯫ ꯃꯅꯨꯡꯗ ꯐꯣꯔꯋꯥꯔꯗꯤꯡ ꯑꯃ ꯍꯥꯟꯅ ꯅꯣꯏ ꯌꯦꯡꯀꯣ꯫ ꯅꯪꯅ ꯄꯥꯏꯔꯛꯀꯗꯣꯏꯕ꯫ ꯑꯩ ꯏꯆꯥ ꯅꯨꯄꯥꯁꯦ ꯍꯪꯒꯦꯕ, ꯃꯥꯅ ꯈꯪꯗꯕ ꯑꯝꯇ, ꯃꯥꯅ ꯑꯣꯜꯃꯣꯁ ꯈꯪꯉꯝꯒꯅꯤ꯫ ꯑꯕꯨꯡꯉꯣ, ꯅꯪ ꯒꯣꯄ꯭ꯔꯣ ꯀꯦꯃꯦꯔꯥꯗꯣ ꯈꯪꯕ꯭ꯔꯥ? ꯈꯪꯉꯦ? ꯀꯃꯥꯏꯅ ꯇꯧꯋꯤ ꯑꯝꯇ ꯍꯥꯏꯔꯛꯎꯅꯦ꯫ ꯆꯥꯎꯔꯒ꯫ ꯍꯥ? ꯅꯪꯒꯤ ꯁ꯭ꯋꯥꯏ ꯊꯦꯠꯄ ꯌꯥꯏ꯫ ꯍꯦꯜꯃꯦꯠꯇ꯫ ꯑꯗꯨꯗꯒꯤ ꯅꯪꯒꯤ ꯐꯨꯔꯤꯠꯇ ꯊꯦꯠꯄ ꯌꯥꯏ꯫ ꯑꯗꯨꯗꯒꯤ ꯅꯪ ꯊꯧꯔꯤꯀꯥꯟꯗꯁꯨ ꯅꯪ ꯁꯥꯏꯀꯜ ꯃꯃꯥꯡꯗ ꯊꯦꯠꯄ ꯌꯥꯏ꯫ ꯆꯨꯝꯃꯦ, ꯆꯨꯝꯃꯦ, ꯆꯨꯝꯃꯦ꯫ ꯃꯥ ꯍꯥꯏ ꯆꯨꯝꯃꯦꯕ꯫ ꯑꯦꯛꯁꯟ ꯀꯦꯃꯦꯔꯥꯅꯦꯕꯀꯣ꯫ ꯁ꯭ꯋꯥꯏꯃꯨꯛꯇꯪ ꯆꯥꯎꯒꯅꯦꯕ꯫ ꯃꯌꯥꯝ ꯑꯗꯨꯝ ꯈꯪꯉꯅꯤꯗ ꯒꯣꯄ꯭ꯔꯣꯗꯣ꯫ ꯑꯗꯨꯃ ꯁꯨꯝ ꯂꯩꯁꯤꯔꯦꯅ ꯈꯟꯕꯅꯤꯗ, ꯍꯥꯏꯗꯤ ꯀꯦꯃꯦꯔꯥ ꯌꯥꯝꯅ ꯆꯥꯎꯕ ꯄꯥꯝꯗꯕ ꯑꯩꯅ꯫ ꯃꯆꯥꯗꯣ, ꯃꯥꯗꯤ ꯋꯥꯏꯗ ꯑꯦꯡꯒꯜꯁꯨ ꯀꯥꯞꯄ ꯌꯥꯔꯦ, 4Kꯁꯨ ꯀꯥꯞꯄ ꯌꯥꯔꯦ꯫ ꯄꯣꯔꯣ, ꯄꯣꯔꯣ, ꯁꯤ ꯄꯣꯔꯣ꯫ ꯂꯥꯎ, ꯂꯥꯎ, ꯂꯥꯎ꯫ ꯆꯥꯁꯤꯜꯂꯣ ꯐꯖꯅ꯫ ꯑꯦꯔꯥ꯫ ꯐꯖꯅ ꯍꯥꯞꯄꯣ꯫ ꯇꯣꯡꯉꯨ ꯂꯥꯛꯑꯣ꯫ ꯏꯆꯥꯅꯨꯄꯥꯁꯦ ꯀ꯭ꯋꯥꯀꯩꯊꯦꯜꯗ ꯆꯠꯀꯅꯦꯅ ꯊꯤꯜꯂꯤꯅꯤꯀꯣ ꯑꯃꯨꯛ꯫ ꯇꯨ, ꯇꯞꯇꯥꯏ ꯀꯦꯊꯔꯒ꯫ ꯉꯁꯥꯏꯅ ꯈꯔ ꯉꯟꯅ ꯆꯠꯀꯦꯁꯨ, ꯆꯠꯂꯣꯁꯨ ꯌꯥꯗꯕ꯫ ꯑꯗꯨꯗꯒꯤ ꯂꯧꯊꯣꯛꯑ ꯁꯤꯗ ꯍꯥꯞꯄꯝꯕꯅꯦ ꯍꯥꯏꯕ꯫ ꯑꯗꯨꯅꯦ ꯌꯥꯎꯔꯝꯗꯦ, ꯀꯥꯏ ꯆꯠꯈ꯭ꯔꯒꯦ ꯍꯪꯉꯦ꯫ ꯁꯤ ꯑꯗꯨꯝ ꯍꯥꯞꯄꯒ ꯊꯝꯕꯅꯦ꯫ ꯈꯪꯗꯦꯗ ꯑꯗꯨꯗꯤ꯫ ꯁꯤ ꯁꯦꯟꯗꯣꯏ ꯀꯩꯅꯣ꯫ ꯑꯩ ꯅꯣꯡꯃꯗ ꯐꯥꯛꯆꯗꯦ꯫ ꯅꯪꯅ ꯀꯥꯏ ꯀꯥꯏꯗ ꯌꯦꯞꯄꯤꯒꯦꯁꯨ ꯑꯩ ꯈꯪꯗꯦ꯫ ꯉꯁꯥꯏ ꯀꯦꯁ ꯂꯥꯛꯇꯕꯗꯣ ꯍꯧꯖꯤꯛ ꯀꯦꯁ ꯂꯥꯛꯑꯦ ꯑꯌꯥꯡ ꯏꯝꯐꯥꯜꯗ꯫ ꯍꯣꯕꯦ ꯍꯣꯕꯦ ꯑꯃꯨꯛ ꯆꯦꯜꯂꯦ ꯀ꯭ꯋꯥꯀꯩꯊꯦꯜꯗꯒꯤ꯫ ꯆꯥꯛ ꯆꯥꯔꯒ ꯑꯃꯨꯛ ꯆꯠꯈꯤꯗꯣꯏꯅꯤꯅ꯫ ꯂꯥꯛꯑꯣ, ꯅꯪ ꯍꯥꯟꯅ ꯆꯥꯔꯒꯦ ꯍꯥꯏꯕ꯭ꯔꯥ? ꯑꯩ ꯀꯣꯟꯅ ꯇꯞꯅ ꯆꯥꯎꯔꯦ ꯍꯥꯏꯕ꯭ꯔꯥ? ꯅꯪ ꯇꯤꯝ ꯀꯧꯈꯠꯈ꯭ꯔꯕꯣ? ꯍꯥ? ꯀꯧꯈꯠꯇꯣꯏꯅꯦ ꯍꯧꯖꯤꯛ꯫ ꯀꯧꯈꯠꯂꯣꯁꯦ, ꯄꯨꯡ ꯇꯥꯔꯦꯁꯦ꯫ ꯂꯥꯛꯑꯣꯁꯦ, ꯆꯥꯔꯁꯦ ꯂꯥꯛꯑꯣꯁꯦ, ꯄꯨꯡ 11 ꯇꯥꯔꯦꯁꯦ꯫ ꯍꯧꯖꯤꯛꯇꯤ ꯑꯩꯅ ꯊꯤꯟ ꯆꯠꯂꯔꯣꯏꯀꯣ꯫ ꯍꯥꯏꯗꯤ ꯃꯥꯒꯤ ꯇꯤꯝꯗꯣ ꯃꯣꯏ ꯄꯥꯎ ꯐꯥꯎꯅꯈ꯭ꯔꯦ꯫ ꯑꯩꯈꯣꯏ ꯌꯨꯝ ꯇꯥꯟꯅ ꯍꯥꯏꯊꯔꯒꯦ ꯍꯥꯏꯕ꯫ ꯅꯠꯇ꯭ꯔꯣ, ꯆꯦꯆꯦ? ꯍꯥ? ꯁꯤ ꯇꯥꯟꯅ ꯍꯥꯏꯊꯔꯅꯤ ꯍꯥꯏ ꯅꯠꯇ꯭ꯔꯕ ꯅꯣꯏ ꯇꯤꯝꯗꯣ? ꯑꯣꯀꯦ꯫ ꯑꯗꯨꯗꯤ ꯍꯣꯔꯦꯟ ꯍꯜꯂꯛꯄꯁꯨ ꯑꯗꯨꯝ ꯊꯥꯗꯔꯝꯃꯅꯤꯅꯦꯀꯣ ꯑꯗꯨꯗꯤ? ꯑꯣꯀꯦ꯫ ꯑꯗꯨꯅ ꯍꯜꯂꯛꯄꯁꯨ ꯃꯣꯏꯅ ꯑꯗꯨꯝ ꯊꯥꯗꯔꯝꯃꯅꯦꯕ꯫ ꯍꯥꯏꯗꯤ ꯃꯌꯥꯡ ꯏꯝꯐꯥꯜꯅꯤꯅ ꯃꯣꯏ ꯁꯣꯝꯗꯒꯤ ꯂꯥꯛꯑꯒ ꯃꯥ ꯄꯤꯛ ꯑꯞ ꯇꯧꯔꯒ ꯆꯠꯈꯤꯒꯗꯕꯀꯣ꯫ ꯑꯗꯨꯒꯤꯅꯤ꯫ ꯌꯥꯝ ꯐꯔꯦ ꯑꯩꯉꯣꯟꯗꯁꯨ꯫ ꯑꯥꯗ ꯇꯨꯝꯃꯨꯒꯦ, ꯁꯥꯒ ꯁꯥꯕꯅꯦ꯫ ꯉꯁꯥꯏ ꯇꯨꯝꯒꯦꯅ, ꯑꯁ, ꯉꯥꯏꯍꯥꯛ ꯇꯨꯝ ꯇꯥꯔꯦ ꯀꯥꯏꯅ ꯍꯥꯏꯕꯗꯣ, ꯇꯨꯝꯃꯨ ꯌꯥꯗ꯭ꯔꯦꯗ, ꯈꯪꯉꯕ? ꯇꯨꯝꯒꯦꯅ ꯇꯧꯔꯦ, ꯑꯗꯒꯤ ꯇꯨꯝꯒꯦ ꯇꯧꯔꯀꯥꯟꯗ ꯑꯃꯨꯛ ꯁꯣꯅꯤ ꯄꯤꯛꯁꯇ ꯑꯃꯨꯛ ꯏꯪꯂꯤꯁ ꯐꯤꯂꯝ ꯅꯨꯡꯉꯥꯏꯕ ꯑꯃ ꯂꯥꯛ ꯂꯩꯔꯝꯃꯦ, ꯀꯣꯜꯗ ꯄꯔꯁꯨꯠ ꯍꯥꯏꯅ, ꯑꯩꯈꯣꯏꯒꯤ ꯂꯤꯌꯝ ꯅꯦꯁꯟ ꯍꯥꯏꯕ꯭ꯔꯥ, ꯇꯦꯀꯟꯒꯤ ꯍꯦꯔꯣꯗꯣ, ꯑꯍꯟꯗꯣ, ꯃꯗꯨ ꯑꯃꯨꯛ ꯌꯦꯡꯉꯦ꯫ ꯑꯗꯒꯤ ꯃꯗꯨ ꯌꯦꯡꯉꯀꯥꯟꯗ ꯀꯩꯗꯧꯔꯦ? ꯄꯨꯡ 3 ꯇꯥꯁꯜꯂꯛꯑꯦ, ꯂꯣꯏꯔꯛꯑꯦꯕꯀꯣ꯫ ꯂꯣꯏꯔꯀꯥꯟꯗ ꯑꯃꯨꯛ, ꯑꯁ, ꯁꯤꯗꯤ ꯉꯥꯏꯍꯥꯛ ꯇꯨꯝꯊꯒꯦꯅ ꯇꯧꯔꯀꯥꯟꯗ ꯐꯦꯁꯕꯨꯛ ꯐꯥꯎꯔꯀꯥꯟꯗ ꯑꯃꯨꯛ ꯑꯩꯈꯣꯏꯒꯤ ꯁꯨꯁꯥꯟ ꯁꯤꯡ ꯔꯥꯖꯄꯨꯠꯇꯣ ꯈꯪꯉꯤꯗꯅ, ꯍꯦꯔꯣꯗꯣ, ꯕꯣꯂꯤꯋꯨꯗꯀꯤ, ꯁꯨꯁꯥꯏꯠ ꯇꯧꯋꯦꯅ ꯑꯃꯨꯛ ꯊꯥꯒꯠ ꯂꯩꯔꯝꯃꯦ꯫ ꯇꯨꯝꯗ꯭ꯔꯦ꯫ ꯑꯗꯨꯅ ꯍꯧꯖꯤꯛ ꯏꯔꯨ ꯂꯨꯊꯣꯛꯑꯒ ꯑꯩ ꯉꯥꯏꯍꯥꯛ ꯂꯩꯔꯒ ꯏꯆꯥꯅꯨꯄꯥ ꯂꯧ ꯆꯠꯀꯗ꯭ꯔꯥ? ꯑꯩꯅ ꯇꯩꯔꯤꯁꯤ ꯇꯨ ꯁꯤꯒꯤ ꯚꯦꯁꯂꯤꯟꯒꯤ ꯀꯝꯄ꯭ꯂꯤꯠ 10ꯁꯤꯅꯤꯀꯣ꯫ ꯁꯤꯒꯤ ꯑꯩꯒꯤ ꯚꯤꯗꯤꯑꯣꯁꯤ ꯁꯤꯅ ꯁ꯭ꯄꯣꯟꯁꯔ ꯇꯧꯗꯦꯀꯣ꯫ ꯖꯁ ꯑꯩꯅ ꯑꯗꯨꯝ ꯇꯩꯖꯕꯗꯨꯅꯤ꯫ ꯁꯤ ꯑꯩ ꯈꯨꯠ ꯅꯨꯡꯗ ꯇꯩꯌꯦ, ꯑꯗꯒꯤ ꯅꯨꯡꯁꯥ ꯅꯨꯡ ꯊꯣꯛꯑꯒꯅ ꯁꯟꯁꯀ꯭ꯔꯤꯟ ꯈꯔ ꯇꯩꯀꯣ꯫ ꯑꯗꯒꯤ ꯁꯤ ꯐꯪꯗ꯭ꯔꯀꯥꯟꯗ ꯁꯤ ꯀꯝꯄ꯭ꯂꯤꯠ 10ꯗꯨꯅꯤꯀꯣ꯫ ꯀꯝꯄ꯭ꯂꯤꯠ 10 ꯅꯠꯇꯕ ꯑꯃꯁꯨ ꯂꯩꯕꯅꯦ꯫ ꯑꯩꯈꯣꯏꯒꯤ ꯁꯤꯅ ꯋꯥꯏꯠ ꯑꯣꯏꯗ꯭ꯔꯥ? ꯁꯤꯅ ꯋꯥꯏꯠ ꯑꯣꯏꯗ꯭ꯔꯥ? ꯑꯩꯈꯣꯏꯒꯤ ꯁꯤ ꯃꯆꯨ ꯊꯣꯛꯄ ꯃꯗꯨꯗꯤ ꯅꯨꯡꯉꯥꯏꯇꯦꯕ꯫ ꯑꯗꯒꯤ ꯁꯤ ꯐꯪꯗ꯭ꯔꯒꯅ ꯅꯤꯚꯤꯌꯥꯒꯤ ꯑꯃ ꯂꯩꯌꯦ, ꯃꯗꯨꯁꯨ, ꯃꯗꯨꯅ ꯅꯤꯚꯤꯌꯥꯒꯤꯔ? ꯃꯥꯅꯦ, ꯅꯤꯚꯤꯌꯥꯒꯤꯅꯤ꯫ ꯃꯥꯅꯤꯗ, ꯅꯤꯚꯤꯌꯥꯒꯤꯅꯤ꯫ ꯃꯗꯨꯗꯨꯒ ꯇꯩ꯫ ꯑꯗꯨꯝ ꯇꯩꯕꯤꯔꯝꯕ, ꯇꯩꯕ ꯃꯤ ꯑꯗꯨꯝ ꯌꯥꯎꯔꯝꯒꯅꯤꯀꯣ꯫ ꯁꯤ ꯌꯥꯝ ꯅꯨꯡꯉꯥꯏ꯫ ꯀꯥꯂꯦꯟ ꯑꯣꯏꯔꯁꯨ, ꯑꯗꯒꯤ ꯅꯤꯡꯊꯝꯊꯥ ꯑꯣꯏꯔꯁꯨꯀꯣ, ꯁꯤꯗꯤ ꯌꯥꯝ ꯊꯤꯅ ꯅꯨꯡꯉꯥꯏꯈ꯭ꯔꯦ ꯑꯩꯉꯣꯟꯗꯗꯤꯀꯣ꯫ ꯑꯗꯨꯅꯤꯗ꯫ ꯑꯗꯩ ꯉꯁꯥꯏ ꯑꯩ ꯅꯨꯄꯤ ꯃꯣꯏ, ꯃꯥ ꯂꯧ ꯂꯥꯛꯄꯗ ꯀꯩꯅꯣꯒꯤ ꯆꯥꯔ ꯄꯤꯔꯝꯕꯅꯦꯕ꯫ ꯀꯔꯤꯑꯕ? ꯂꯩꯍꯥꯎ꯫ ꯇꯨ, ꯁꯤ ꯂꯩꯔꯤꯁꯦ꯫ ꯑꯩꯈꯣꯏ ꯁꯦꯝꯕꯗꯤ ꯃꯥ ꯂꯥꯛꯑꯒ ꯁꯦꯝꯖꯔꯖꯅꯤ꯫ ꯂꯥꯛꯑꯦꯗꯤ ꯍꯥꯏꯕꯅꯤ, ꯑꯗꯨ ꯌꯧꯔꯛꯇ꯭ꯔꯤ ꯉꯁꯥꯏꯗꯒꯤ꯫ ꯂꯥꯛꯈ꯭ꯔꯦ꯫ ꯌꯦꯡꯀꯣ, ꯈꯪꯍꯟꯒꯦ ꯑꯃꯨꯛꯀ꯫ ꯗꯥꯏꯔꯦꯛ ꯕꯥꯠꯔꯨꯝꯗ ꯆꯪꯈ꯭ꯔꯕ ꯖꯥꯠꯂꯥ? ꯀꯩꯅꯣ? ꯑꯩ ꯅꯪ ꯁꯣꯝ, ꯍꯥ? ꯑꯣꯛꯁꯥꯁꯨ ꯂꯩꯔꯦ ꯍꯥꯏꯕꯅꯦ ꯑꯩꯈꯣꯏ ꯆꯦꯅ꯫ ꯂꯩꯔꯝꯃꯣꯏꯍꯦ ꯅꯣꯏ ꯆꯦꯅ꯫ ꯑꯁꯤ ꯃꯄꯥꯟ ꯊꯝꯍꯧꯋꯦ, ꯃꯆꯨ꯫ ꯃꯥꯅꯦ, ꯃꯥꯅꯦ, ꯑꯗꯨ ꯅꯪꯅ ꯂꯩꯕ ꯆꯠꯂꯣ ꯍꯥꯏꯕꯅꯦ꯫ ꯅꯪꯅ ꯂꯧꯁꯤꯜꯂꯛꯑꯣ ꯍꯥꯏꯕꯅꯦ꯫ ꯃꯨꯜꯂꯦ ꯒꯥꯔꯤ ꯃꯆꯥ꯫ ꯐ꯭ꯔꯤꯖꯇ ꯍꯥꯞꯆꯤꯜꯂ ꯌꯥꯅꯤ꯫ ꯑꯆꯧꯕꯔꯥ? ꯑꯆꯧꯕꯁꯦ ꯍꯧꯖꯤꯛꯇꯤ ꯃꯆꯥ ꯀꯗꯥꯏꯗ? ꯄꯨꯔꯤ ꯇꯧꯗꯣꯏꯅꯤꯅꯦ꯫ ꯂꯨꯄꯥ ꯀꯌꯥꯒꯤꯅꯣ ꯑꯗꯨꯕꯣ? 250꯫ ꯑꯗꯨꯒ MS ꯙꯣꯅꯤꯒꯤ ꯍꯦꯔꯣꯗꯨꯅꯦ꯫ ꯃꯥ ꯍꯥꯏꯗꯤ ꯏꯝꯐꯥꯜ ꯋꯦꯁꯇ ꯑꯣꯏꯔꯝꯃꯗꯤ ꯅꯣꯏꯅ ꯆꯠꯂꯗꯨꯅꯦꯅ ꯍꯥꯏꯔꯤꯕ꯫ ꯃꯥꯒꯤ ꯖꯒꯥꯁꯨ ꯈꯪꯗꯕꯅꯦ, ꯀꯅꯥꯅꯣ ꯀꯅꯥꯅꯣ ꯈꯪꯗꯦ꯫ ꯁꯨꯁꯥꯟ ꯁꯤꯡꯅꯤ꯫ ꯀꯅꯥꯅꯣ ꯁꯨꯁꯥꯟ ꯁꯤꯡ ꯑꯕꯨ ꯀꯅꯥꯅꯣ ꯐꯤꯂꯝ ꯀꯨꯝꯃꯤꯟꯅꯕꯅꯦ ꯍꯥꯏꯕꯗꯨꯗ ꯈꯪꯅꯔꯦ ꯑꯗꯨꯒ꯫ ꯃꯥꯁꯨ ꯐꯥꯒꯤ ꯇꯧꯖꯅꯤ ꯀꯩꯗꯧꯔꯒꯦ? ꯐꯥꯒꯤꯅꯤꯅ ꯀ꯭ꯔꯥꯏꯝ ꯐꯥꯒꯤ ꯇꯧꯕꯁꯦ꯫ ꯍꯧꯖꯤꯛ ꯑꯃꯨꯛ ꯕꯤꯔ ꯖꯥꯔꯥ ꯂꯥꯛꯑꯦꯕꯀꯣ, ꯃꯗꯨ ꯑꯃꯨꯛ ꯌꯦꯡ ꯂꯩꯔꯦ, ꯂꯣꯏꯔꯦ ꯁꯤꯅꯦꯃꯥꯁꯦ꯫ ꯑꯗꯣ ꯏꯆꯥꯅꯨꯄꯥꯁꯨ ꯐꯣꯟ ꯇꯧꯔꯝꯃꯦ, ꯀ꯭ꯋꯥꯀꯩꯊꯦꯜꯗ ꯑꯣꯏꯅ ꯆꯥꯛ ꯆꯥꯔꯛꯑꯅꯤꯅ꯫ ꯑꯗꯨꯅ ꯍꯣꯔꯦꯟ ꯅꯨꯡꯗꯥꯡ ꯆꯥꯛ ꯇꯣꯛꯑ ꯃꯇꯨꯡ ꯄꯨꯡ 7:30, 8 ꯁ꯭ꯋꯥꯏꯗ ꯑꯣꯏꯅ ꯂꯧꯕꯤꯔꯛꯑꯣꯅꯤꯀꯣ꯫ ꯆꯥꯛ ꯇꯣꯛꯑꯒ ꯑꯣꯏꯅ ꯂꯧꯕꯤꯔꯛꯑꯣꯁꯤꯅꯦ꯫ ꯑꯗꯨꯅ ꯂꯥꯁ ꯁꯤꯟ ꯑꯝꯇ ꯌꯦꯡꯈꯤꯒꯦꯀꯣ꯫ ꯍꯧꯖꯤꯛ ꯑꯩꯅꯅꯤ ꯈꯪꯗꯦ, ꯑꯗꯒꯤ ꯃꯤ ꯑꯃꯅꯅꯤ ꯈꯪꯗꯦ, ꯁꯨꯃꯥꯏꯅ ꯅꯨꯡꯗꯥꯡꯗ ꯑꯅꯣꯛꯄꯒ ꯆꯠꯁꯦꯕ, ꯕꯖꯥꯔꯗꯅꯤ ꯈꯪꯗꯦꯀꯣ, ꯍꯥꯏꯗꯤ ꯃꯩ ꯌꯥꯝ ꯊꯥꯜꯂꯒꯁꯨ꯫ ꯃꯤ ꯃꯌꯥꯝꯅ ꯍꯥꯏꯅꯗꯣꯏꯁꯦ ꯑꯉꯥꯎꯕꯅꯤ ꯍꯥꯏꯅꯗꯣꯏꯅꯦꯕꯀꯣ꯫ ꯑꯗꯨꯕꯨ ꯑꯩꯈꯣꯏꯒꯤ ꯕꯣꯂꯤꯋꯨꯗꯀꯤ ꯁꯨꯄꯔꯁ꯭ꯇꯥꯔ, ꯕꯣꯂꯤꯋꯨꯗꯀꯤ ꯍꯥꯏꯕꯅꯤꯀꯣ, ꯑꯗꯒꯤ ꯍꯣꯂꯤꯋꯨꯗꯀꯤ ꯁꯨꯄꯔꯁ꯭ꯇꯥꯔ ꯃꯌꯥꯝꯅ ꯇꯧꯔꯗꯤ ꯐꯦꯁꯟ ꯅꯠꯇ꯭ꯔꯥ? ꯑꯗꯒꯤ ꯑꯃꯨꯛ ꯑꯩꯅ ꯍꯧꯖꯤꯛ ꯖꯤꯟ ꯈꯣꯡꯒ꯭ꯔꯥꯎ ꯈꯔ ꯁꯦꯒꯥꯏ ꯑꯃ ꯁꯦꯠꯂ ꯆꯠꯀꯦꯕ, ꯃꯤꯅ ꯐꯦꯁꯟꯅꯤ ꯈꯜꯂꯣꯏꯕ꯫ ꯑꯁ, ꯂꯥꯏꯔꯗꯅꯀꯣ, ꯈꯣꯡꯒ꯭ꯔꯥꯎ ꯁꯦꯠꯅꯤꯡꯉꯥꯏ ꯂꯩꯇ꯭ꯔ ꯃꯥꯜꯂꯦ ꯈꯟꯈꯤꯗꯣꯏꯅꯦꯕ꯫ ꯑꯗꯒꯤ ꯉꯁꯥꯏꯒꯤ ꯕꯣꯂꯤꯋꯨꯗ, ꯑꯗꯒꯤ ꯍꯣꯂꯤꯋꯨꯗꯀꯤ ꯍꯥꯏꯕꯅꯤꯀꯣ, ꯑꯩꯅ ꯕꯣꯂꯤꯋꯨꯗ, ꯍꯣꯂꯤꯋꯨꯗꯀꯤ꯫ ꯃꯣꯏꯅ ꯑꯃꯨꯛ ꯇꯧꯔꯒꯗꯤ ꯐꯦꯁꯟ ꯅꯠꯇ꯭ꯔꯥ? ꯍꯥꯏꯗꯤ ꯃꯗꯨ ꯇꯧꯋꯦꯅ ꯑꯩꯅ ꯃꯣꯏꯒ ꯀꯝꯄꯦꯌꯔ ꯇꯧꯕꯒꯤ ꯋꯥ ꯅꯠꯇꯦꯗ꯫ ꯉꯁꯥꯏꯒꯤ ꯍꯥꯏꯗꯤ ꯑꯩꯈꯣꯏꯒꯤ ꯅꯠꯇꯦ, ꯃꯤ ꯃꯣꯏꯗꯤ ꯚꯥꯕꯣꯛꯇ ꯀꯩꯅꯣ ꯍꯥꯏꯅꯤꯍꯦ, ꯑꯩꯒꯤ ꯚ꯭ꯌꯨꯋꯔꯁꯇ, ꯈꯪꯉꯕ? ꯑꯗꯨꯅ ꯍꯥꯏꯗꯤ ꯅꯠꯇꯦꯗ꯫ ꯅꯠꯇꯦ, ꯑꯩꯅ ꯍꯥꯏꯁꯤ ꯇꯥꯒꯣꯃꯦ꯫ ꯍꯥꯏꯗꯤ ꯑꯩꯅ ꯁꯨꯃꯥꯏꯅ ꯎꯞꯄꯒ ꯆꯠꯂꯨꯔꯒꯗꯤ ꯃꯤꯅꯗꯤ ꯑꯉꯥꯎꯕꯅꯦꯅ ꯂꯧꯈꯤꯗꯣꯏꯅꯦꯕ꯫ ꯑꯗꯨꯕꯨ ꯍꯥꯏꯗꯤ ꯑꯩꯈꯣꯏꯒꯤ ꯕꯣꯂꯤꯋꯨꯗꯀꯤ ꯑꯗꯒꯤ ꯑꯐꯥꯎꯕ ꯍꯣꯂꯤꯋꯨꯗꯀꯤ ꯑꯦꯛꯇꯔ ꯑꯦꯛꯇ꯭ꯔꯦꯁꯅ ꯇꯧꯔꯒꯗꯤ ꯐꯦꯁꯟꯅꯦ ꯍꯥꯏꯕꯅꯤꯗ꯫ ꯑꯗꯨꯗ ꯉꯁꯥꯏꯒꯤ ꯃꯣꯏꯅ ꯇꯧꯔꯤꯗꯣ ꯍꯥꯏꯗꯤ ꯂꯥꯜꯂꯤ ꯁꯣꯏ ꯍꯥꯏꯕꯒꯤ ꯋꯥ ꯅꯠꯇꯕ, ꯉꯁꯥꯏꯒꯤ ꯈꯜꯂꯤꯕ ꯑꯩꯈꯣꯏꯒꯤ ꯄꯕ꯭ꯂꯤꯛꯀꯤ ꯃꯦꯟꯇꯥꯂꯤꯇꯤꯗꯣ ꯃꯗꯨꯗꯣ ꯈꯦꯠꯅꯩ ꯍꯥꯏꯕꯒꯤ ꯋꯥꯅꯤꯗ꯫ ꯑꯅꯝꯕꯅ ꯖꯦꯅꯔꯦꯜꯂꯤ ꯃꯗꯨꯃꯥꯏꯅ ꯑꯗꯨꯝ ꯈꯜꯂꯤ ꯍꯥꯏꯕꯒꯤ ꯋꯥꯅꯤꯗ꯫ ꯃꯥꯅ ꯑꯩꯉꯣꯟꯗ ꯅꯣꯛꯈꯥꯏꯗꯅ꯫ ꯑꯗꯣ ꯑꯉꯥꯡꯗꯣ ꯀꯃꯥꯏꯅ ꯇꯧꯖꯦ ꯍꯥꯏꯕꯅꯣ? ꯆꯥꯛꯇꯤ ꯍꯧꯖꯤꯛ ꯆꯥꯔꯕ꯭ꯔꯥ ꯍꯪꯉꯣ ꯀꯩꯅꯣ꯫ ꯅꯪꯒꯤ ꯐꯣꯟꯗ ꯍꯪꯉꯣꯅꯦ꯫ ꯍꯪꯉꯣ, ꯏꯕꯥꯅꯤꯗꯤ ꯄꯨꯡ 7 ꯃꯤꯅꯤꯠ 10 ꯆꯠꯁꯜꯂꯛꯑꯦ꯫ ꯑꯗꯨꯒꯤ ꯋꯥꯅꯤꯗ ꯀꯣ꯫ ꯑꯗꯨꯒ ꯑꯃ ꯂꯩꯕꯅꯤꯍꯦ, ꯌꯨꯇ꯭ꯌꯨꯕꯔ ꯐꯥꯎꯕ ꯑꯃ, ꯀꯦꯁꯤ ꯅꯦꯁꯇꯦꯠ ꯑꯅ, USAꯒꯤ꯫ ꯃꯥꯗꯤ ꯑꯣꯜ the time ꯑꯅꯣꯛ ꯎꯞꯄꯒ ꯕ꯭ꯂꯣꯛ ꯇꯧꯅꯦꯕ꯫ ꯌꯥꯝꯅꯁꯨ ꯄꯛꯆꯕꯅꯦ꯫ I like him. ꯊꯤꯅ ꯄꯛꯄꯅꯤꯀꯣ꯫ ꯍꯪꯉꯣ꯫ ꯀꯗꯥꯏ? ꯆꯤꯝꯕꯥꯟꯗ, ꯆꯤꯝꯕꯥꯟ ꯌꯦꯡꯒꯦ, ꯆꯤꯝꯕꯥꯟ ꯌꯦꯡꯒꯦ꯫ ꯀꯗꯥꯏ? ꯀꯃꯥꯏꯅ ꯇꯧꯕ? ꯀꯃꯥꯏꯅ ꯇꯨꯝꯕ ꯑꯝꯇ ꯍꯥꯏꯔꯨꯅꯦ꯫ ꯎꯁ, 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 ꯎꯁ꯫ ꯀꯩ ꯆꯥꯏꯅꯣ ꯊꯣꯏꯕꯤ? ꯑꯝ ꯆꯥꯕ ꯃꯥꯜꯂꯤꯗ꯫ ꯑꯝ ꯆꯥꯏꯔꯥ? ꯀꯩꯅꯣꯝ ꯀꯩꯕ? ꯁꯤ ꯄꯛꯏꯁꯦ ꯀꯩꯅꯣ? ꯁꯤꯗꯤ ꯇꯧꯔꯣ, ꯆꯤꯝꯕꯥꯟ ꯇꯧꯔꯣ, ꯆꯤꯝꯕꯥꯟ ꯇꯧꯔꯣ, ꯍꯨꯝ ꯇꯧꯔꯣ꯫ ꯔꯣꯃꯥꯟ ꯀꯃꯥꯏꯅ ꯇꯧꯕ? ꯔꯣꯃꯥꯟ ꯀꯃꯥꯏꯅ ꯇꯧꯕ? ꯔꯣꯃꯥꯟ ꯃꯁꯤꯡ ꯀꯃꯥꯏꯅ ꯇꯧꯕ? ꯎꯁ, ꯀꯃꯥꯏꯅ ꯇꯧꯕ? ꯀꯃꯥꯏꯅ ꯇꯧꯕ? ꯑꯁ, ꯇꯨꯝꯅꯤꯡꯉꯕ? ꯇꯨꯝꯅꯤꯡꯉꯕ? ꯍꯧꯖꯤꯛ ꯏꯕꯥꯅꯤ ꯏꯆꯥꯅꯨꯄꯥ ꯂꯧꯕ ꯆꯠꯂꯤꯅꯦꯕꯀꯣ꯫ ꯃꯥ ꯍꯥꯟꯅ ꯂꯧꯕꯤꯔꯣꯒꯦ, ꯃꯣꯏ ꯆꯥꯛ ꯆꯥꯗꯨꯒꯤ ꯇꯧꯔꯦꯅ ꯍꯥꯏꯕ꯫ ꯑꯗꯨꯅ ꯉꯁꯤꯒꯤ ꯕ꯭ꯂꯣꯛꯁꯤꯗꯤ ꯁ꯭ꯋꯥꯏꯁꯤꯗ ꯂꯣꯏꯁꯤꯟꯖꯔꯒꯦ꯫ ꯍꯌꯦꯡꯒꯤ ꯕ꯭ꯂꯣꯛꯇ ꯑꯃꯨꯛ ꯊꯦꯡꯅꯔꯁꯤ꯫ ꯅꯨꯡꯁꯤ ꯆꯥꯟꯅꯅ ꯐꯖ ꯐꯖ ꯂꯩꯕꯤꯌꯣ꯫ ꯉꯁꯤꯒꯤ ꯕ꯭ꯂꯣꯛꯁꯤ ꯄꯥꯝꯕꯤꯔꯒꯗꯤ ꯂꯥꯏꯛ ꯇꯧꯕꯤꯔꯝꯃꯨ꯫ ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯑꯗꯨꯅ bye bye. So please be safe and be healthy.